ꯑꯍꯥꯟꯕꯃꯛꯇꯗ ꯑꯩꯒꯤ ꯆꯦꯅꯦꯜꯁꯦ ꯆꯪꯕꯤꯔꯤꯕ ꯈ꯭ꯋꯥꯏ ꯄꯨꯝꯅꯃꯛꯄꯨ ꯏꯀꯨꯞꯅꯅ ꯈꯣꯏꯔꯝꯖꯔꯤ ꯃꯌꯥꯝ ꯉꯁꯤꯗꯤ ꯁꯧꯒ꯭ꯔꯤ ꯊꯣꯡꯕ ꯑꯣꯏꯅ ꯆꯥꯖꯔꯛꯀꯦ ꯁꯧꯒ꯭ꯔꯤ ꯊꯣꯡꯕ ꯆꯥꯕꯤꯔꯛꯑꯣꯅ ꯍꯥꯏꯕꯅꯦꯕꯀꯣ ꯕꯦꯁꯣꯟ ꯄꯥꯛꯅꯝꯒ ꯑꯗꯣ ꯑꯩꯅ ꯁꯤꯡꯖꯨ ꯑꯃ ꯇꯧꯖꯔꯦ ꯑꯗꯨꯒ ꯀꯥꯡꯍꯧ ꯑꯃꯅꯦ ꯆꯝꯐꯨꯠ ꯑꯃꯅꯦ ꯆꯥꯖꯔꯒꯦ ꯚꯤꯗꯤꯑꯣꯁꯦ ꯇꯣꯏꯅ ꯊꯥꯒꯠꯄ ꯉꯝꯗꯦꯗ ꯃꯌꯥꯝ ꯍꯥꯎꯋꯦ ꯍꯥꯞꯀꯦ ꯆꯥꯛꯁꯤ ꯐꯔꯥ ꯐꯔꯥ ꯂꯥꯎꯋꯦ ꯄꯥꯛ ꯆꯥꯗꯕ hao Sừng rất hao á. 강호도 하와. Hummang sꯧꯔꯛꯄ ꯃꯇꯝꯗ ꯁꯧꯒ꯭ꯔꯤ ꯆꯥꯕꯁꯦ ꯍꯥꯎꯋꯦ.
ꯆꯥꯛꯁꯤ ꯄꯥꯏꯕ ꯅꯨꯡꯉꯥꯏꯇꯦ ꯆꯥꯛꯁꯦ ꯄꯥꯏꯕꯗ ꯈꯔ ꯅꯨꯡꯉꯥꯏꯇꯦ ꯉꯁꯤꯗꯤ ꯆꯥꯛꯁꯦ ꯈꯔ ꯀꯟꯈꯤꯕꯒꯤ ꯍꯥꯎꯗꯤ ꯍꯥꯎꯋꯦ ꯁꯣꯏꯕꯨꯝ ꯏꯔꯣꯝꯕ ꯆꯥꯔꯗꯤ ꯍꯥꯎꯅꯤ ꯁꯤꯒꯤ ꯆꯥꯛ ꯑꯀꯟꯕꯁꯦ ꯄꯥꯛꯅꯝ ꯈꯨꯍꯥꯎ ꯑꯃ ꯆꯣꯠꯁꯜꯂꯒꯦꯗ
ꯍꯥꯎ Wow.